ꯈꯪꯍꯧꯗ ꯅꯣꯡꯃꯩ ꯃꯈꯣꯜ ꯑꯃ ꯇꯥꯔꯛꯏ꯫ ꯊꯣꯏꯕꯤ ꯃꯃꯥꯏꯗꯣ ꯂꯩꯊꯣꯛꯏ꯫ ꯅꯨꯄꯥ ꯑꯃꯅ, "ꯅꯪ ꯉꯔꯥꯡꯁꯨ ꯑꯩꯈꯣꯏ ꯀꯥꯡꯕꯨꯒ, ꯑꯗꯨꯒ ꯉꯁꯤꯁꯨ?" ꯄꯨꯟꯁꯤꯕ ꯋꯥ ꯉꯥꯡꯗꯦ ꯆꯠꯀꯦ ꯇꯧꯏ꯫ ꯊꯣꯏꯕꯤꯅ, "ꯍꯦ, ꯀꯩꯗꯧꯔꯦ? ꯅꯣꯏꯅ ꯉꯥꯡꯂꯤꯗꯣ ꯀꯅꯥꯗꯅꯣ? ꯌꯦꯡꯒꯦꯅ ꯌꯦꯡꯕꯅꯦ ꯑꯩ꯫ ꯉꯥꯏꯔꯤꯅꯦ ꯃꯣꯏ ꯑꯅꯤꯁꯦ." ꯅꯨꯄꯥ ꯃꯌꯥꯝ ꯑꯗꯣ ꯃꯔꯨ ꯂꯨꯛꯊꯈꯤ꯫ ꯊꯣꯏꯕꯤꯅ, "ꯀꯩꯝ ꯈꯜꯂꯨꯅꯣ, ꯑꯩꯈꯣꯏ ꯃꯃꯥꯒꯤ ꯀꯥꯡꯕꯨꯅꯦ, ꯀꯩꯁꯨ ꯈꯜꯂꯨꯅꯣ." ꯊꯥꯖꯅ, "ꯗꯥ, ꯆꯠꯂꯁꯦ. ꯑꯩ ꯌꯥꯝ ꯍꯩꯅꯗꯦ ꯁ꯭ꯋꯥꯏꯁꯦ. ꯈꯨꯒꯟ ꯄꯥꯡꯒꯟꯕ ꯏꯃꯨꯡꯒ ꯂꯩꯕꯁꯦ ꯇꯤꯜꯂꯥꯈꯣꯝꯕꯤ ꯆꯨꯒꯦ ꯇꯧꯏ." ꯅꯨꯄꯥ ꯑꯃꯅ ꯀꯔꯤ ꯍꯥꯏꯕ ꯍꯥꯏꯗꯨꯅ ꯆꯦꯟꯁꯤꯜꯂꯛꯇꯨꯅ ꯊꯥꯖꯒꯤ ꯃꯃꯥꯏꯗ ꯈꯨꯄꯥꯛꯅ ꯊꯥꯒꯦ ꯇꯧꯏ꯫ ꯄꯨꯟꯁꯤꯕꯅ ꯈꯨꯄꯥꯛ ꯑꯗꯣ ꯐꯥꯏ꯫ "ꯑꯁꯦꯡꯕ ꯑꯆꯨꯝꯕ ꯍꯥꯏꯕꯗ ꯑꯗꯨꯛ ꯁꯥꯎꯒꯗꯕ ꯅꯠꯇꯦ, ꯈꯪꯕ꯭ꯔꯥ? ꯆꯠꯁꯤ, ꯂꯥꯛꯑꯣ ꯆꯠ." ꯑꯁꯨꯝꯅ ꯊꯥꯖ ꯄꯨꯟꯁꯤꯕ ꯑꯅꯤ ꯆꯠꯈꯤ꯫ ꯊꯣꯏꯕꯤ ꯃꯈꯣꯏꯅ ꯆꯠꯈꯤꯕ ꯑꯗꯣ ꯌꯦꯡꯗꯨꯅ ꯂꯩꯍꯧꯏ꯫ ꯅꯨꯄꯥ ꯑꯃꯅ, "ꯃꯦꯗꯥꯝ, ꯅꯣꯡꯃꯩ ꯃꯔꯨ ꯄꯥꯝꯃꯨꯏꯗ, ꯀꯩꯝꯇꯁꯨ ꯍꯪꯍꯧꯗꯦ ꯃꯦꯗꯥꯝꯅ." ꯊꯣꯏꯕꯤꯅ, "ꯃꯥ ꯍꯦꯛ ꯎꯕꯒ ꯑꯩꯁꯦ ꯍꯦꯛꯇ ꯅꯨꯡꯁꯤꯔꯛꯄ, ꯀꯩꯝꯇ ꯍꯥꯏꯕ ꯍꯦꯛꯇ ꯉꯝꯗꯕ." ꯅꯨꯄꯥ ꯑꯗꯨꯅ, "ꯃꯦꯗꯥꯝꯅ ꯑꯣꯏꯅ ꯑꯩꯉꯣꯟꯗ ꯆꯩꯕꯨ ꯆꯩꯁꯤꯜꯂꯛꯏ." ꯊꯣꯏꯕꯤꯅ, "ꯌꯥꯔꯦ, ꯆꯠꯁꯤ ꯂꯥꯛꯑꯣ." ꯒꯥꯔꯤ ꯊꯧꯖꯤꯜꯂꯛꯏ꯫ ꯒꯥꯔꯤ ꯃꯃꯥꯡꯗ ꯊꯣꯏꯕꯤ ꯐꯟ ꯆꯣꯡꯈꯠꯂꯤ, ꯑꯗꯨꯒ ꯆꯨꯔꯨꯞ ꯃꯆꯩ ꯑꯃ ꯈꯣꯡꯒ꯭ꯔꯥꯎꯗꯒꯤ ꯁꯠ ꯂꯧꯊꯣꯛꯑꯒ ꯆꯤꯡꯂꯒ ꯇꯣꯡꯉꯤ꯫ ꯊꯣꯏꯕꯤꯅ, "ꯊꯧꯔꯣ ꯊꯧꯔꯣ." ꯑꯁꯨꯝꯅ ꯃꯌꯨꯝ ꯃꯥꯏꯀꯩ ꯄꯥꯡꯈꯤ꯫ ꯁꯣꯝꯗꯅ ꯕꯦꯝ ꯍꯣꯏꯒꯤ ꯏꯃꯨꯡꯗꯅꯤ꯫ ꯊꯣꯡꯗꯣ ꯗꯣꯛ ꯗꯣꯛ ꯊꯤꯜꯂꯛꯏ꯫ ꯔꯥꯖꯨ, ꯕꯦꯝꯒꯤ ꯃꯄꯥꯅ, "ꯏꯕꯨꯡꯉꯣ, ꯆꯪꯕꯤꯔꯛꯎ." ꯁꯨꯔꯦꯅ ꯃꯥꯏ ꯄꯥꯔꯇꯤꯗꯨ ꯈꯨꯠꯈꯠꯂꯒ ꯀꯧꯁꯤꯜꯂꯒ ꯐꯝꯃꯤ ꯃꯅꯨꯡꯗ꯫ ꯔꯥꯖꯨꯅ, "ꯏꯕꯨꯡꯉꯣ, ꯀꯔꯤ?" ꯁꯨꯔꯦꯅ, "ꯅꯆꯥꯅꯨꯄꯤ ꯀꯗꯥꯏꯗ ꯂꯩ?" ꯔꯥꯖꯨꯅ, "ꯏꯕꯨꯡꯉꯣ, ꯑꯩꯒꯤ ꯏꯆꯥꯅꯨꯄꯤꯗꯤ ꯉꯔꯥꯡꯗꯒꯤ ꯍꯟꯖꯤꯜꯂꯛꯇ꯭ꯔꯤꯅꯦ. ꯑꯌꯨꯛ ꯊꯣꯛꯈꯤꯕꯗꯒꯤ ꯗꯨꯀꯥꯟꯗ. ꯑꯩꯒꯤ ꯏꯆꯥꯅꯨꯄꯤꯗꯣ ꯀꯗꯥꯏꯗ ꯂꯩ, ꯀꯩꯗꯧꯔꯝꯒꯗꯕꯅꯣ ꯑꯩ ꯇꯁꯦꯡꯅ ꯈꯪꯗ꯭ꯔꯦ." ꯁꯨꯔꯦꯅ, "ꯍꯣꯏ, ꯅꯪ ꯈꯪꯂꯤꯕ ꯅꯠꯇ꯭ꯔꯥ? ꯍꯪꯂꯤꯕ ꯑꯁꯦ ꯏꯅꯥꯈꯨꯟꯕ ꯈꯨꯟ ꯑꯁꯤꯒꯤ MLAꯅꯅꯤ. ꯍꯪꯂꯤꯕ ꯑꯁꯦ ꯅꯆꯥꯅꯨꯄꯤ ꯃꯃꯧ ꯑꯣꯏꯖꯒꯦ ꯍꯥꯏꯅ. ꯁꯤꯗ ꯅꯣꯏꯅ ꯌꯥꯅꯤꯡꯗ꯭ꯔꯤꯕꯁꯤ ꯀꯩꯒꯤꯅꯣ? ꯂꯝꯗꯝ ꯑꯁꯤꯒꯤ ꯄꯩꯁꯥ ꯄꯥꯏꯕ ꯏꯃꯨꯡꯗ ꯅꯆꯥꯅꯨꯄꯤ ꯁꯤꯟꯅꯧ ꯍꯥꯏꯐꯥꯎ ꯌꯥꯗꯦꯅꯦ ꯅꯣꯏ." ꯁꯨꯔꯦꯅ, "ꯄꯨꯂꯤꯁ ꯀꯣꯔꯠ ꯃꯍꯥꯛꯅ ꯂꯣꯏꯅ ꯆꯂꯥꯏꯕꯒ ꯆꯞ ꯃꯥꯟꯅꯩ ꯃꯐꯝ ꯑꯁꯤꯗꯗꯤ." ꯔꯥꯖꯨꯅ, "ꯑꯩ ꯈꯪꯖꯩ ꯃꯍꯥꯛꯀꯤ ꯃꯊꯧꯅꯥ ꯏꯕꯨꯡꯉꯣꯁꯤꯡ, ꯑꯗꯨꯕꯨ ꯑꯩꯒꯤ ꯏꯆꯥꯅꯨꯄꯤ ꯀꯗꯥꯏꯗ ꯂꯩꯒꯦ ꯍꯥꯏꯕꯗꯤ ꯑꯩ ꯇꯁꯦꯡꯅ ꯈꯪꯗꯕꯅꯤ." ꯁꯨꯔꯦꯅ ꯃꯈꯥ ꯇꯥꯔꯛꯏ, "ꯃꯍꯥꯛꯀꯤ ꯃꯆꯥꯅꯨꯄꯥꯅ ꯅꯪꯒꯤ ꯅꯆꯥꯅꯨꯄꯤ ꯅꯨꯡꯁꯤꯖꯕꯁꯦ ꯊꯃꯣꯏ ꯁꯦꯡꯅ ꯅꯨꯡꯁꯤꯕꯅꯤ, ꯅꯨꯡꯉꯥꯏꯅ ꯍꯤꯡꯖꯧ ꯍꯥꯏꯕꯅꯤ. ꯋꯥꯠꯇ ꯄꯥꯗꯅ ꯃꯁꯤꯗ ꯌꯥꯗ꯭ꯔꯕꯗꯤ ꯅꯆꯥꯅꯨꯄꯤ ꯑꯗꯣ ꯍꯤꯡꯅ ꯐꯪꯂꯣꯏ ꯍꯥꯏꯗꯨꯅ ꯔꯥꯖꯨꯕꯨ ꯙꯝꯀꯥ ꯇꯧꯕꯤ." ꯔꯥꯖꯨꯁꯨ ꯏꯕꯨꯡꯉꯣ ꯍꯥꯏꯕ ꯅꯠꯇꯅ ꯋꯥꯍꯩ ꯑꯃꯠꯇ ꯍꯥꯏꯅꯤꯡꯉꯥꯏ ꯂꯩꯇ꯭ꯔꯦ꯫ ꯍꯧꯒꯠꯇꯨꯅ ꯊꯣꯛꯈꯤ ꯁꯨꯔꯦꯟ ꯍꯣꯏ꯫ ꯔꯥꯖꯨꯅ ꯃꯆꯥꯅꯨꯄꯤꯒꯤ ꯀꯥꯗ ꯂꯥꯛꯏ꯫ "ꯏꯕꯦꯝꯃ, ꯏꯅꯥꯈꯨꯟꯕ ꯍꯥꯏꯕꯁꯦ ꯇꯧꯒꯦꯗ ꯉꯝꯕ ꯃꯤꯅꯤ. ꯃꯍꯥꯛꯀꯤ ꯀꯥꯡꯕꯨꯅ ꯅꯪꯕꯨ ꯊꯤꯕ ꯍꯧꯔꯦ. ꯃꯈꯣꯏꯗꯤ ꯁꯥꯅꯤ ꯍꯥꯏꯕ ꯌꯥꯏ. ꯅꯍꯥꯛꯄꯨ ꯁꯤꯟꯅꯗ꯭ꯔꯕꯗꯤ ꯑꯩꯕꯨ ꯃꯈꯣꯏꯅ ꯐꯥꯈꯤꯕꯁꯨ ꯌꯥꯏꯅꯦ." ꯔꯥꯖꯨꯅ ꯃꯈꯥ ꯇꯥꯔꯗꯨꯅ, "ꯍꯥꯏꯌꯨ ꯍꯥꯏꯌꯨ, ꯅꯪꯅ ꯅꯨꯡꯁꯤꯕ ꯃꯤ ꯂꯩꯕ꯭ꯔꯥ? ꯃꯥꯅꯁꯨ ꯅꯪꯕꯨ ꯅꯨꯡꯁꯤꯕꯤꯕ ꯑꯣꯏꯕ." ꯕꯦꯝ ꯇꯨꯃꯤꯟꯅ ꯑꯗꯨꯃꯛ ꯂꯩ꯫ ꯔꯥꯖꯨꯅ, "ꯍꯥꯏꯌꯨ, ꯃꯇꯝ ꯂꯩꯇ꯭ꯔꯦ. ꯂꯩꯔꯕꯗꯤ ꯃꯍꯥꯛꯀ ꯂꯣꯏꯅꯅ ꯅꯪ ꯆꯠꯈ꯭ꯔꯣ ꯃꯐꯝ ꯑꯁꯤꯗꯒꯤ. ꯃꯐꯝ ꯀꯗꯥꯏꯗꯅꯣ ꯂꯣꯠꯂꯨꯔꯣ." ꯕꯦꯝ, ꯑꯩ ꯅꯨꯃꯤꯗꯥꯡ ꯐꯣꯟ ꯇꯧꯔꯒꯦ ꯕꯕꯥ." ꯃꯍꯥꯛꯀ ꯅꯨꯡꯁꯤꯅꯖꯕ ꯂꯩ, ꯑꯇꯩ ꯀꯅꯥꯁꯨ ꯅꯠꯇꯦ, ꯄꯨꯟꯁꯤꯕꯅꯤ꯫ ꯃꯇꯥꯡ ꯑꯁꯨꯋꯥꯏꯗ ꯇꯥꯕꯤꯔꯤꯕ ꯃꯌꯥꯝꯒꯤ ꯆꯤꯡꯅꯕ ꯆꯃꯝꯅꯕ ꯀꯣꯛꯅꯅꯕꯒꯤꯗꯃꯛ ꯋꯥꯍꯩ 4-5 ꯈꯛꯇꯪ ꯊꯝꯖꯔꯝꯒꯦ꯫ ꯕꯦꯝꯅ, "ꯗꯥ, ꯑꯩꯁꯦ ꯅꯪ ꯌꯥꯝ ꯅꯨꯡꯁꯤ ꯈꯪꯕ꯭ꯔꯥ?" ꯄꯨꯟꯁꯤꯕꯅ, "ꯑꯩꯗꯤ ꯅꯨꯡꯁꯤꯗꯕꯒꯤ ꯇꯥꯏꯞꯇ. ꯑꯗꯣ ꯀꯅꯥ ꯑꯃꯠꯇ ꯈꯪꯍꯟꯕ ꯌꯥꯗꯦꯀꯣ, ꯑꯩꯈꯣꯏ ꯑꯅꯤ ꯈꯪꯅꯩ ꯍꯥꯏꯕꯁꯦ." ꯕꯦꯝꯅ, "ꯃꯤꯒꯤꯗꯤ ꯍꯥꯏꯗꯣꯛꯑꯒ ꯅꯨꯡꯁꯤꯕꯒꯤ ꯃꯒꯨꯟ ꯍꯦꯟꯒꯠꯂꯤ ꯍꯥꯏ, ꯑꯗꯨꯒ ꯗꯥꯗꯤ ꯄꯨꯟꯁꯤꯕꯅ, "ꯃꯇꯝ ꯂꯥꯛꯈꯤꯅꯤ ꯑꯗꯨꯒꯤ." ꯕꯦꯝꯅ ꯄꯨꯟꯁꯤꯕꯗ ꯄꯣꯠꯁꯛ ꯑꯃ ꯄꯤꯔꯤ꯫ ꯄꯨꯟꯁꯤꯕꯅ, "ꯀꯩꯅꯣ ꯁꯤꯕꯣ?" ꯕꯦꯝꯅ, "ꯐꯣꯟꯅꯦ, ꯄꯥꯏꯁꯤꯜꯂꯣ. ꯌꯥꯔꯛꯇ꯭ꯔꯀꯥꯟꯗ ꯄꯥꯎ ꯍꯣꯡꯅꯅꯕ. ꯗꯥ, ꯑꯩꯈꯣꯏ MLAꯗꯨꯒꯤ ꯃꯆꯥꯅꯨꯄꯥꯗꯨꯅ ꯂꯨꯍꯣꯡꯅꯕ ꯃꯃꯧ ꯑꯣꯏꯖꯔꯒꯦ ꯒꯤꯔꯤ ꯒꯤꯔꯤ ꯇꯛꯑꯦ ꯍꯥꯏꯕ." ꯄꯨꯟꯁꯤꯕꯅ, "ꯌꯥꯔꯦꯗ, ꯑꯩꯁꯨ ꯂꯩꯕ ꯉꯝꯃꯤ. ꯑꯗꯣ ꯍꯧꯖꯤꯛꯇꯤ ꯏꯃꯥꯅꯒ ꯆꯦꯛꯁꯤꯟꯕꯅꯦ, ꯏꯆꯟꯅꯒ ꯌꯦꯡꯁꯤꯟꯕꯅꯦ ꯉꯝꯗ꯭ꯔꯦ. ꯃꯗꯨꯏ ꯀꯥꯡꯕꯨꯗꯨꯅ ꯉꯥꯎꯕ ꯖꯥꯠꯂꯣ ꯃꯣꯏꯗꯨꯕꯣ?"
ꯒꯤꯔꯤ ꯒꯤꯔꯤ ꯇꯛꯏ ꯑꯉꯥꯡ ꯑꯣꯏꯔꯤ ꯈꯪꯅ ꯈꯪꯅ꯫ ꯕꯦꯝꯅ ꯌꯥꯔꯦꯁꯦ ꯂꯧꯁꯤꯜꯂꯣ ꯃꯣꯏꯅ ꯃꯣꯏ ꯊꯣꯛꯄ ꯌꯥꯗ꯭ꯔꯀꯥꯟꯗ ꯍꯥꯏꯔꯛꯀꯦ ꯑꯩ ꯑꯗꯣ ꯍꯌꯦꯡ ꯅꯪ ꯁ꯭ꯀꯨꯜ ꯍꯜꯂꯛꯄꯗ ꯑꯩ ꯉꯥꯏꯔꯝꯒꯦꯀꯣ ꯗꯥ꯫ ꯄꯨꯟꯁꯤꯕꯅ ꯍꯣꯏ ꯉꯥꯏꯔꯝꯃꯣ꯫ ꯑꯁꯨꯝꯅ ꯅꯣꯡꯉꯥꯜꯂꯦ ꯊꯥꯖ ꯄꯨꯟꯁꯤꯕ ꯁꯥꯏꯀꯜ ꯊꯧꯗꯨꯅ ꯍꯜꯂꯛꯏ ꯁ꯭ꯀꯨꯜꯗꯒꯤ꯫ ꯕꯦꯝꯅ ꯃꯁꯤ ꯅꯨꯄꯥꯁꯦ ꯂꯥꯛꯇꯤ ꯂꯥꯛꯏꯁꯦ ꯈꯪꯒꯅꯤ ꯂꯣꯠꯀꯦ꯫ ꯄꯨꯟꯁꯤꯕꯅ ꯁꯥꯏꯀꯜ ꯊꯧꯅ ꯊꯧꯅ ꯃꯗꯨꯏ ꯅꯨꯄꯤꯗꯣ ꯎꯅꯁꯤ ꯍꯥꯏꯔꯒ ꯂꯩꯔꯝꯗꯦꯅꯦ ꯈꯟꯗꯨꯅ ꯊꯧꯔꯤ꯫ ꯃꯕꯨꯡ ꯃꯆꯟꯁꯨ ꯐꯥꯒꯤ ꯇꯧꯅ ꯇꯧꯅꯅ ꯅꯣꯛꯇꯨꯅ꯫ ꯊꯥꯖꯅ ꯗꯥ ꯅꯨꯄꯥ ꯃꯌꯥꯝꯅ ꯇꯥꯟꯅꯔꯛꯏ ꯃꯅꯤꯡꯗ꯫ ꯄꯨꯟꯁꯤꯕ ꯕ꯭ꯔꯦꯛ ꯈꯪꯐꯥ ꯐꯥꯏ꯫ ꯑꯁꯨꯝꯅ ꯃꯇꯝꯅ ꯂꯦꯞꯄ ꯂꯩꯇꯅ ꯆꯠꯄꯅ ꯅꯨꯃꯤꯗꯥꯡ ꯃꯇꯝ ꯑꯣꯏꯔꯛꯂꯦ꯫ ꯔꯥꯖꯨꯅ ꯐꯣꯟ ꯇꯧꯔꯣ ꯏꯕꯦꯝꯃ ꯅꯨꯃꯤꯗꯥꯡ ꯑꯣꯏꯔꯛꯂꯕꯗꯤ ꯃꯈꯣꯏ ꯂꯥꯛꯂꯅꯤ꯫ ꯔꯥꯖꯨꯒꯤ ꯅꯨꯄꯤ ꯆꯥꯎꯕꯤꯅ ꯇꯧꯔꯣ ꯏꯕꯦꯝꯃ ꯊꯨꯅ ꯃꯈꯣꯏ ꯂꯥꯛꯄ ꯌꯥꯏ꯫ ꯕꯦꯝ ꯃꯉꯛ ꯅꯣꯝꯗꯨꯅ ꯐꯣꯟ ꯁꯠꯇꯣꯛꯏ ꯃꯥꯒꯤ ꯑꯗꯨꯒ ꯀꯣꯜ ꯇꯧꯏ꯫ ꯄꯨꯟꯁꯤꯕ ꯂꯥꯏꯔꯤꯛ ꯄꯥꯔꯝꯕꯗꯒꯤ ꯃꯥꯒꯤ ꯈꯣꯡꯒ꯭ꯔꯥꯎꯗ ꯐꯣꯟ ꯚꯥꯏꯕ꯭ꯔꯦꯠ ꯂꯥꯛꯄꯗꯒꯤ ꯇꯣꯏꯂꯦꯠ ꯇꯧꯔꯨꯒꯦ ꯍꯥꯏꯖꯤꯟꯗꯨꯅ ꯊꯣꯛꯂꯛꯏ꯫ ꯄꯨꯟꯁꯤꯕꯅ ꯍꯜꯂꯣ꯫ ꯕꯦꯝꯅ ꯑꯩꯈꯣꯏ ꯊꯣꯡꯒꯥꯜꯗ ꯌꯥꯝ ꯊꯨꯅ ꯂꯥꯛꯑꯣ ꯅꯪ ꯑꯝꯇ꯫ ꯄꯨꯟꯁꯤꯕꯅ ꯀꯩꯗꯧꯔꯒꯦ? ꯕꯦꯝꯅ ꯋꯥ ꯍꯥꯏꯅꯕꯒꯤ ꯃꯇꯝ ꯂꯩꯇ꯭ꯔꯦ ꯌꯥꯝ ꯊꯨꯅ ꯑꯝꯇ ꯂꯥꯛꯑꯣꯗ꯫ ꯄꯨꯟꯁꯤꯕꯅ ꯍꯣꯏ ꯂꯥꯛꯄ ꯌꯥꯕ꯭ꯔꯥ ꯌꯦꯡꯒꯦ꯫ ꯕꯦꯝꯅ ꯈꯨꯝꯃꯤ ꯗꯥꯅ ꯂꯥꯛꯇ꯭ꯔꯗꯤ ꯑꯩꯒꯤ ꯑꯁꯤꯕ ꯍꯛꯆꯥꯡ ꯑꯣꯏꯅ ꯎꯒꯅꯤ ꯗꯥ꯫ ꯄꯨꯟꯁꯤꯕꯅ ꯕꯦꯝ ꯍꯣꯏ ꯑꯩ ꯂꯥꯛꯑꯒꯦ ꯈꯔ ꯊꯦꯡꯗꯅ꯫ ꯑꯁꯨꯝꯅ ꯈꯔ ꯊꯦꯡꯗꯔꯛꯄ ꯃꯇꯝꯅꯤ ꯃꯃꯥ ꯃꯆꯟ ꯇꯨꯝꯕ ꯉꯥꯏꯗꯨꯅ ꯂꯩꯔꯤ꯫ ꯑꯁꯨꯝꯅ ꯃꯃꯥꯒ ꯃꯆꯟꯒ ꯇꯨꯝꯈ꯭ꯔꯕ ꯃꯇꯝꯅꯤ꯫ ꯄꯨꯟꯁꯤꯕ ꯇꯨꯃꯤꯟꯅ ꯍꯧꯒꯠꯇꯨꯅ ꯃꯥꯒꯤ ꯀꯥꯗꯒꯤ ꯊꯣꯛꯂꯛꯏ꯫ ꯃꯃꯥꯒꯤ ꯃꯅꯥꯛꯇ ꯆꯪꯗꯨꯅ ꯅꯨꯡꯁꯤꯅ ꯌꯦꯡꯖꯩ꯫ ꯏꯃꯥ ꯅꯆꯥꯕꯨ ꯋꯥꯔꯧꯒꯅꯨꯀꯣ ꯅꯆꯥ ꯍꯜꯂꯛꯀꯅꯤ ꯍꯜꯂꯛꯑꯣꯏ ꯍꯥꯏꯕ ꯇꯝꯕ ꯉꯝꯗꯦ ꯅꯆꯥꯅ ꯏꯃꯥꯒꯤ ꯁꯦꯕꯥ ꯇꯧꯕ ꯉꯝꯂꯣꯏꯗꯧꯔꯦ꯫ ꯄꯨꯟꯁꯤꯕ ꯀꯞꯇꯨꯅ ꯃꯃꯥꯒꯤ ꯃꯈꯣꯡꯗꯒꯤ ꯑꯥꯔꯁꯤꯕꯥꯗ ꯂꯧꯖꯔꯤ ꯃꯄꯤꯁꯨ ꯇꯞꯅ ꯇꯞꯅ ꯇꯥꯔꯤ꯫ ꯃꯆꯟꯒꯤ ꯀꯥꯗ ꯑꯃꯨꯛ ꯆꯪꯂꯛꯏ꯫ ꯄꯨꯟꯁꯤꯕꯅ ꯏꯆꯟ ꯅꯪ ꯅꯕꯨꯡ ꯑꯩꯕꯨ ꯋꯥꯔꯧꯒꯅꯨꯀꯣ ꯑꯩ ꯏꯆꯟꯕꯨ ꯌꯥꯝꯅ ꯅꯨꯡꯁꯤ ꯑꯗꯨꯕꯨ ꯍꯥꯏꯗꯨꯅ ꯄꯨꯟꯁꯤꯕ ꯀꯞꯂꯤ ꯃꯆꯟꯕꯨ ꯌꯦꯡꯖꯗꯨꯅ꯫ ꯗꯗꯥ ꯆꯠꯂꯨꯈꯤꯒꯦꯀꯣ ꯏꯆꯟ꯫ ꯕꯦꯒ ꯄꯥꯏꯗꯨꯅ ꯊꯣꯛꯂꯛꯏ꯫ ꯑꯁꯨꯝꯅ ꯌꯨꯝ ꯑꯗꯨꯗꯒꯤ ꯈꯣꯡ ꯊꯥꯡꯗꯣꯔꯛꯏ ꯄꯨꯟꯁꯤꯕ꯫ ꯃꯃꯥꯒꯤ ꯕꯦꯁꯄꯥ ꯑꯗꯣ ꯇꯞꯅ ꯏꯟꯊꯣꯔꯛꯏ ꯄꯨꯟꯁꯤꯕ ꯑꯗꯨꯒ ꯊꯣꯡꯒꯥꯜꯗ ꯏꯟꯊꯣꯔꯛꯑꯒ ꯁ꯭ꯇꯥꯔꯠ ꯇꯧꯗꯨꯅ ꯊꯧꯗꯨꯅ ꯂꯥꯛꯂꯤ ꯕꯦꯝꯍꯣꯏ ꯇꯝꯅ꯫ ꯕꯦꯝꯍꯣꯏ ꯊꯣꯡꯒꯥꯜ ꯌꯧꯔꯦ ꯐꯣꯟ ꯇꯧꯒꯦ ꯍꯥꯏꯗꯨꯅ ꯂꯧꯊꯣꯛꯏ꯫ ꯃꯅꯤꯡꯗꯒꯤ ꯃꯤ ꯃꯈꯨꯠ ꯑꯃꯅ ꯃꯍꯥꯛꯀꯤ ꯁꯥꯒꯟꯗ ꯄꯥꯏꯔꯛꯏ꯫ ꯄꯨꯟꯁꯤꯕ ꯈꯪꯄ꯭ꯔꯦꯛ ꯈꯪꯅ ꯂꯩꯕꯥꯛ ꯃꯈꯥꯗ ꯇꯥꯏ ꯘꯔꯤꯗꯒꯤ꯫ ꯕꯦꯝꯅ ꯀꯩꯗꯧꯔꯦ ꯗꯥ ꯑꯗꯨꯛ ꯀꯟꯅ ꯈꯪꯂꯤꯗꯨꯅ? ꯄꯨꯟꯁꯤꯕꯅ ꯀꯩꯁꯨ ꯇꯧꯗꯦ ꯀꯩ ꯂꯩꯔꯒꯦ ꯅꯨꯃꯤꯗꯥꯡ ꯑꯁꯤꯗ ꯂꯥꯛꯇ ꯌꯥꯗꯦꯕꯣ꯫ ꯕꯦꯝ ꯄꯨꯟꯁꯤꯕꯗ ꯅꯨꯡꯁꯤꯅ ꯌꯦꯡꯉꯤ꯫ ꯄꯨꯟꯁꯤꯕꯅ ꯈꯣꯡꯒ꯭ꯔꯥꯎꯗ ꯎꯐꯨꯟ ꯇꯩꯕꯗꯣ ꯀꯟꯊꯣꯛꯇꯨꯅ ꯕꯦꯝ ꯍꯥꯏꯔꯛꯑꯣ ꯀꯩꯗꯧꯔꯒꯦ? ꯕꯦꯝꯅ ꯗꯥ ꯑꯩꯕꯨ ꯀꯌꯥꯝ ꯅꯨꯡꯁꯤꯕꯒꯦ? ꯄꯨꯟꯁꯤꯕꯅ ꯅꯣꯡꯃꯇ ꯃꯄꯥꯟꯐꯥꯎ ꯊꯣꯛꯇꯕ ꯑꯩꯅ ꯅꯪꯅ ꯅꯨꯃꯤꯗꯥꯡ ꯑꯁꯤꯗ ꯂꯥꯛꯑꯣ ꯍꯥꯏꯗꯨꯅ ꯂꯥꯛꯏꯕ ꯑꯩꯁꯦ ꯅꯨꯡꯁꯤꯕꯩ ꯅꯠꯇ꯭ꯔꯣ ꯕꯦꯝꯕꯨ ꯊꯃꯣꯏ ꯁꯦꯡꯅ? ꯕꯦꯝ ꯑꯗꯨꯗꯤ ꯑꯩꯕꯨ ꯍꯧꯖꯤꯛꯃꯛ ꯄꯨꯗꯨꯅ ꯆꯠꯂꯣ ꯗꯥ꯫ ꯄꯨꯟꯁꯤꯕ ꯃꯁꯥꯗꯣ ꯁꯣꯛ ꯇꯧꯏ ꯃꯩ ꯆꯤꯡꯕꯗꯧꯅ ꯖꯤꯡ ꯂꯥꯎꯏ꯫ ꯕꯦꯝ ꯑꯁꯦꯡꯕꯅꯦ ꯗꯥ ꯑꯩꯕꯨ ꯅꯨꯡꯁꯤꯔꯕꯗꯤ ꯑꯩꯕꯨ ꯍꯧꯖꯤꯛꯃꯛ ꯄꯨꯗꯨꯅ ꯆꯠꯂꯣ ꯅꯪꯅ ꯄꯨꯅꯤꯡꯕ ꯃꯐꯝ ꯑꯃꯗ꯫ ꯄꯨꯟꯁꯤꯕꯅ ꯑꯁꯨꯛ ꯊꯨꯅ ꯀꯩꯗꯧꯕ ꯌꯥꯎꯔꯒꯦ ꯕꯦꯝ ꯅꯪꯅ ꯍꯥꯏꯔꯤꯕꯁꯤꯕꯣ? ꯕꯦꯝ ꯂꯥꯛꯑꯣ ꯑꯗꯨꯗꯤ ꯏꯃꯨꯡꯗ ꯆꯪꯂꯒ ꯒ꯭ꯌꯥꯟ ꯇꯥꯔꯣ ꯍꯥꯏꯗꯨꯅ ꯃꯌꯨꯝꯗ ꯄꯨꯁꯤꯜꯂꯤ ꯄꯨꯟꯁꯤꯕꯕꯨ꯫ ꯄꯨꯟꯁꯤꯕꯅ ꯑꯣ ꯂꯣꯏꯔꯦꯗꯅ ꯄꯥꯈꯪ ꯄꯨꯟꯁꯤ ꯉꯁꯤꯗꯤ ꯐꯣꯟ ꯍꯥꯏꯗꯣꯛꯇꯣꯏꯔꯥ ꯇꯧꯔꯤꯁꯦ꯫ ꯃꯈꯣꯏ ꯑꯅꯤ ꯏꯃꯨꯡ ꯆꯪꯂꯛꯏ ꯗꯣꯔꯕꯦꯜ ꯈꯤꯡꯉꯤ꯫ ꯊꯣꯡ ꯍꯥꯡꯗꯣꯔꯛꯏ꯫ ꯔꯥꯖꯨꯅ ꯍꯧꯖꯤꯛꯐꯥꯎ ꯆꯠꯇ꯭ꯔꯤꯕꯣ ꯅꯈꯣꯏ ꯑꯅꯤ? ꯕꯦꯝꯅ ꯕꯥ ꯃꯉꯣꯟꯗ ꯃꯔꯝ ꯑꯃꯨꯛꯇ ꯇꯥꯛꯄꯤꯌꯣ꯫ ꯔꯥꯖꯨꯅ ꯏꯕꯨꯡꯉꯣ ꯐꯝꯊꯧ ꯍꯦꯛꯇ ꯁꯤꯗ꯫ ꯃꯈꯣꯏ ꯕꯦꯝꯒꯤ ꯃꯃꯥ ꯃꯄꯥ ꯄꯨꯟꯁꯤꯕ ꯀꯥ ꯑꯗꯨꯗ ꯏꯀꯣꯏ ꯀꯣꯏꯅ ꯐꯝꯂꯤ꯫ ꯔꯥꯖꯨꯅ ꯏꯕꯨꯡꯉꯣ ꯑꯩꯒꯤ ꯏꯆꯥꯅꯨꯄꯤ ꯑꯁꯦ ꯅꯪ ꯅꯨꯡꯗꯤ ꯅꯨꯡꯁꯤꯕ꯭ꯔꯥ? ꯄꯨꯟꯁꯤꯕ ꯕꯦꯝꯗ ꯍꯥꯏꯐꯦꯠ ꯌꯦꯡꯂꯒ ꯅꯨꯡꯁꯤꯌꯦ ꯃꯌꯥꯝ ꯄꯥꯕꯨꯡ꯫
Raju sor sangna hodo'i aduga ibungo ina khunba hairiba aikhoi khulgi MLA oiriba nupa asi asuki matek tamthiba misak amani mana haiba ilhauda yapote magi macha nupada aigi icha nupi sinau hai aina angang oiri hai adubu yaba ko balaite pidrabadi hatkani hairi nachana su pamde nupa ado nangonda leitrabadi sini hairi masida khanbam khangda nakhoi anibu chatkhro hairibani lamdam asida leiriba police officer ukil businessman aphawba pumnamak mahakna khangadaba leite punsiba ngahak tumina lei aduga hare pabung ai mabu puduna chalage ngasimak hauchingmak Rajuna nangi gari ase thanamlo ekhoida mukho aigi bite ase oina punsibana hoi pabung asumna gari so ado laure punsibana bem punsiba mama mapabu khurumli bemna ima nachabu waraubi ganuko chaubina waraude mama inthi chana chatloko nakhoi soida ngamdana phone tawrau nakhoi mafam amada leiraba kanda bemna mama asumna thorakle makhoi ani na get tholakpada yu ngawba nupa khara laptakna lakli nupa sing adu ina khunbagi miyoini nupa amana ngawre he ngasidi nungai re nupa amana amuk bye adi sidi akhoi sarna hainaba nupi do natro buduna chatkidawrene nupa amana phone taw akhoi sarda nupa adusu phone lauthokutuna call tawri adubu numidang khara thenglakpana VIP nina tumthakhra male hawatpa kawba leitre paikhalaktre nupa anido chatlaga hairurasi haiduna hainare punsiba gari start tawi bemna kapna ima ai chalukhige ko haina haizari mamaga mapaga kaptuna lehauri punsiba bem panthungpham khangdaba lambi amada lakli gari duna puba mafam amada asumna ahing ado hauki nongalakle uche kayana khonglakle salini hagotuna imung loisinduna machanupi hogdokpa changlakle ibema hagolo thengleni haiduna machanupi ki kada changlai thajana hoi ima hogolage tamo hogdokpirukhige asumna thaja mabungi kada changlai phaijupka subsinduna kaya nungaina tumlibano yengu akhoi tamo se haiduna mathakta chongjeli adubu kan lawi haiduna phaijup haidokpada mon oirami thaja ikang khangaudana ima haiduna kaurai salini pakhatna chensilai kaidawre ibema adukana lauribadi haina thajana dada leiramdre kadada chatkrabano ima salinina ha nabungbo koithi thiri makhoi ani ibungo haiduna thajana dada adubu taba kawba leitre mangolda makhoi ani phamli thaja sut kappa horakle ima dada do kadaida leiramgane madi asumna nongmada tawdabani kadaida leiramdoino salini su aisu khangde isatombi dada do aibu warauduna chatkraba male mama su o khongna kapli thajana ima dada bu thiru se lao se phogolo ima salinina kadaidano aikhoina mabu thiru kadaba mafam asidadi jingnung manungni kana amata khangnaba leibasu nate thajana dada nangna chal aibu nungsidrabo thaja kana lawi mangol-dagi masa ado kappa henmanbana khanghaudana wantharakhi asomdana kamdauri gari gypsy mayam Raju hoi imungda thaujilai Suren gari dagi dak kumtharaga changlai Surena kana leige imung sibo kana leige Raju tarabasu tasinada phamduna leiri imungi manungda Suren hai noi kaidauri thong asi kaukhayo masamu phaba nupa ama changlaktuna thong adu kaukhairi Suren manungda changlai lamyaidasu chaubi phamduna leirami Surena aina nakhoida kari hai nachanupi sinau hairaga nupa amada sinaba hai makho pusilo nupa kharana Raju amadi chaubi phari Surena aikhoina haiba indradi nakhoi a thalebakta karurone ko
ꯁꯨꯔꯦꯟ, ꯀꯗꯥꯏ ꯑꯩꯒꯤ ꯊꯥꯡꯁꯥꯡ? ꯅꯨꯄꯥ ꯑꯃꯅ ꯊꯣꯛ ꯁꯠꯇꯣꯛꯇꯨꯅ ꯂꯪꯉꯛꯏ꯫ ꯁꯨꯔꯦꯟꯅ ꯑꯩꯕꯨ ꯋꯥꯔꯧꯕ ꯌꯥꯗꯦ, ꯑꯩꯁꯨ ꯅꯣꯏꯕꯨ ꯅꯨꯡꯁꯤ, ꯑꯗꯨꯕꯨ ꯑꯩꯈꯣꯏꯗꯤ ꯑꯆꯧ ꯑꯁꯥꯡꯅ ꯍꯥꯏꯕ ꯏꯟꯗꯕ ꯌꯥꯗꯦ꯫ ꯁꯨꯔꯦꯟ ꯔꯥꯖꯨꯒꯤ ꯃꯕꯨꯛꯇ ꯊꯥꯡꯅ ꯆꯕꯨꯛ ꯂꯥꯎꯅ ꯊꯤꯡꯖꯤꯜꯂꯤ꯫ ꯆꯥꯎꯕꯤꯅ ꯃꯣꯏ ꯄꯥꯕꯨꯡ ꯍꯥꯏꯗꯨꯅ ꯀꯟꯅ ꯂꯥꯎꯏ꯫ ꯅꯨꯄꯥ ꯑꯗꯨꯅ ꯃꯈꯨꯠꯅ ꯃꯦꯟꯁꯤꯜꯂꯤ꯫ ꯁꯨꯔꯦꯟꯅ ꯅꯪꯁꯨ ꯆꯠꯂꯣꯅꯦꯀꯣ, ꯑꯩꯈꯣꯏꯅ ꯍꯥꯏꯕ ꯏꯟꯗ꯭ꯔꯕꯅꯤꯅ꯫ ꯆꯥꯎꯕꯤꯗꯁꯨ ꯊꯥꯡꯁꯥꯡ ꯑꯗꯨꯅ ꯃꯕꯨꯛꯇ ꯊꯤꯜꯂꯤ꯫ ꯑꯁꯨꯝꯅ ꯔꯥꯖꯨ, ꯆꯥꯎꯕꯤ ꯈꯨꯗꯛꯇ ꯃꯐꯝ ꯑꯗꯨꯗ ꯃꯆꯥꯅꯨꯄꯤꯒꯤꯗꯃꯛ ꯊꯋꯥꯏ ꯊꯥꯈꯤ꯫ ꯁꯨꯔꯦꯟꯅ ꯃꯈꯣꯏ ꯀꯗꯥꯏꯗ ꯂꯩꯔꯝꯒꯅꯤ ꯍꯥꯏꯅ ꯍꯪꯉꯤ꯫ ꯁꯤꯑꯥꯏꯗꯤ ꯑꯁꯨꯛꯀꯤ ꯃꯇꯤꯛ ꯂꯩꯕ ꯃꯤꯑꯣꯏꯅꯤ꯫ ꯅꯨꯄꯥ ꯑꯃꯅ ꯁꯥꯔ, ꯂꯥꯏ ꯈꯨꯔꯝꯗꯣꯏ ꯇꯧꯔꯤ ꯍꯥꯏ ꯈꯨꯟ ꯑꯁꯤꯒꯤ ꯂꯣꯏꯔꯝꯗꯥꯏꯗ꯫ ꯁꯨꯔꯦꯟ ꯃꯥꯒꯤ ꯀꯥꯡꯕꯨꯒ ꯃꯐꯝ ꯑꯗꯨ ꯊꯥꯗꯣꯛꯇꯨꯅ ꯌꯥꯝꯅ ꯊꯨꯅ ꯆꯠꯈ꯭ꯔꯦ꯫ ꯄꯨꯟꯁꯤꯕ, ꯕꯦꯝ ꯂꯥꯏ ꯈꯨꯔꯝꯗꯣꯏ ꯇꯧꯔꯤ꯫ ꯈꯪꯍꯧꯗꯅ ꯒꯥꯔꯤ ꯃꯌꯥꯝ ꯑꯃ ꯊꯧꯖꯤꯜꯂꯛꯏ꯫